ꯊꯣꯏꯕ ꯅꯪꯁꯨ ꯑꯂꯨ ꯇꯥꯟꯕ ꯆꯠꯂꯨꯒꯦ ꯍꯥꯏꯔꯣ ꯏꯇꯥꯎ? ꯍꯣꯏ ꯏꯇꯥꯎ, ꯑꯩꯒꯤꯁꯨ ꯑꯂꯨ ꯈꯔ ꯊꯥꯕꯅꯦ, ꯃꯗꯨ ꯑꯃꯨꯛꯇ ꯇꯥꯟꯊꯣꯛꯎꯒꯦ ꯇꯧꯕꯅꯤ ꯏꯇꯥꯎ꯫ ꯏꯇꯥꯎꯁꯨ ꯑꯂꯨ ꯇꯥꯟꯕꯤꯗꯣꯏꯔꯣ? ꯍꯣꯏ ꯏꯇꯥꯎ, ꯑꯩꯁꯨ ꯑꯂꯨ ꯇꯥꯜꯂꯨꯏꯅꯦ꯫ ꯑꯗꯣ ꯏꯇꯥꯎ, ꯍꯧꯖꯤꯛꯇꯤꯅꯦ ꯑꯂꯨ ꯌꯣꯟꯕꯒꯥꯁꯦ ꯈꯨꯅꯨꯡꯉꯥꯏ ꯑꯃꯅꯤ꯫ ꯕꯖꯥꯔꯗ ꯄꯨꯈꯠꯄꯒꯅꯦ ꯑꯂꯨꯁꯦ ꯖꯔ ꯍꯦꯛꯇ ꯂꯣꯏꯕ꯫ ꯑꯂꯨ ꯌꯣꯟꯕꯕꯨ ꯅꯨꯡꯉꯥꯏꯕ ꯂꯩꯄꯣꯠꯇꯦꯗ ꯏꯇꯥꯎ꯫ ꯏꯇꯥꯎꯒꯤꯁꯨ ꯉꯁꯤ ꯇꯥꯟꯊꯣꯛꯄꯤꯔꯣ, ꯑꯗꯨꯒꯅꯦ ꯍꯌꯦꯡ ꯑꯌꯨꯛ ꯉꯟꯇꯥꯅꯦ ꯕꯖꯥꯔꯗ ꯄꯨꯈꯠꯂꯣ, ꯑꯗꯨꯒ ꯄꯨꯟꯅ ꯌꯣꯟꯃꯤꯟꯅꯔꯁꯤ ꯏꯇꯥꯎ꯫ ꯑꯂꯨ ꯌꯣꯟꯕ ꯀꯌꯥꯝ ꯅꯨꯡꯉꯥꯏꯒꯦ ꯍꯥꯏꯕꯗꯣ ꯏꯇꯥꯎꯁꯨ ꯍꯌꯦꯡ ꯈꯪꯒꯅꯤ ꯏꯇꯥꯎ꯫ ꯍꯣꯏ ꯐꯔꯦ ꯏꯇꯥꯎ ꯔꯥꯖꯨ, ꯑꯗꯨꯗꯤꯅꯦ ꯏꯇꯥꯎ ꯔꯥꯖꯨꯒ ꯍꯌꯦꯡ ꯄꯨꯟꯅ ꯀꯩꯊꯦꯜꯗ ꯌꯣꯟꯃꯤꯟꯅꯔꯁꯤ꯫ ꯑꯩꯗꯤ ꯑꯃꯨꯛꯐꯥꯎ ꯌꯣꯟꯗꯕꯅꯤꯅꯅꯦ ꯀꯃꯥꯏ ꯌꯣꯜꯂꯤꯅꯣ ꯍꯥꯏꯕꯗꯣ ꯃꯔꯝ ꯃꯊꯨꯝꯁꯨ ꯑꯃꯠꯇ ꯈꯪꯗꯦ꯫ ꯑꯗꯨꯅꯅꯦ ꯏꯇꯥꯎ ꯔꯥꯖꯨꯒ ꯄꯨꯟꯅ ꯍꯌꯦꯡ ꯆꯠꯂꯒꯅꯦ ꯂꯣꯏ ꯌꯣꯟꯃꯤꯟꯅꯁꯤꯀꯣ ꯏꯇꯥꯎ꯫ ꯍꯌꯦꯡ ꯏꯇꯥꯎ ꯍꯣꯏꯗ ꯑꯩ ꯍꯧꯕ ꯂꯥꯛꯀꯦ ꯏꯇꯥꯎ꯫ ꯍꯣꯏ ꯐꯔꯦ ꯏꯇꯥꯎ, ꯑꯗꯨꯗꯤ ꯑꯩꯁꯨ ꯆꯠꯂꯨꯈꯤꯒꯦ꯫ ꯍꯌꯦꯡꯗꯣ ꯈꯤꯇꯪ ꯉꯟꯅꯗꯤ ꯂꯥꯛꯎꯀꯣ ꯏꯇꯥꯎ꯫ ꯑꯩꯗꯤ ꯉꯟꯅ ꯆꯠꯂꯦꯕ꯫ ꯑꯂꯨ ꯌꯣꯟꯕꯁꯦ ꯑꯌꯨꯛꯇꯅ ꯈꯔ ꯌꯣꯟꯕ ꯅꯨꯡꯉꯥꯏꯌꯦꯕ꯫ ꯐꯔꯦ ꯏꯇꯥꯎ, ꯑꯗꯨꯗꯤ ꯑꯩ ꯑꯃꯨꯛ ꯆꯠꯂꯨꯈꯤꯒꯦ꯫ ꯏꯇꯥꯎꯁꯨ ꯑꯂꯨ ꯇꯥꯟꯊꯣꯛꯄꯤꯔꯨꯔꯣ꯫ ꯍꯌꯦꯡꯗꯣ ꯈꯤꯇꯪ ꯉꯟꯅꯗꯤ ꯂꯥꯛꯎꯀꯣ ꯏꯇꯥꯎ꯫ ꯑꯁꯨꯝꯅ ꯋꯥꯔꯤ ꯁꯥꯟꯅꯔꯕ ꯃꯇꯨꯡ ꯆꯥꯎꯕꯒ ꯔꯥꯖꯨꯒ ꯑꯗꯨ ꯃꯥꯒꯤ ꯊꯣꯛꯄ ꯆꯠꯅꯈꯤꯔꯝꯃꯤ꯫ ꯑꯁꯨꯝꯅ ꯊꯣꯏꯕꯒ ꯔꯥꯖꯨꯒ ꯑꯗꯨ ꯀꯩꯊꯦꯜꯗ ꯄꯨꯟꯅ ꯂꯥꯛꯃꯤꯟꯅꯗꯨꯅ ꯑꯂꯨꯁꯤꯡ ꯑꯗꯨ ꯃꯈꯣꯏ ꯑꯅꯤ ꯄꯨꯟꯅ ꯌꯣꯟꯃꯤꯟꯅꯔꯝꯃꯤ꯫ ꯑꯩꯈꯣꯏ ꯀꯥꯔꯇꯨꯟ ꯆꯦꯅꯦꯜ ꯑꯁꯤꯕꯨ ꯁꯄꯣꯔꯠ ꯇꯧꯕꯤꯔꯤꯕꯁꯤꯡꯅ ꯍꯥꯞꯆꯔꯤꯕ ꯖꯤꯄꯦ ꯅꯝꯕꯔ ꯑꯁꯤꯗ ꯂꯨꯄꯥ ꯑꯃꯃꯝ ꯇꯔꯨꯛꯁꯨ ꯀꯥꯞꯄꯤꯔꯝꯃꯨ꯫ ꯃꯈꯥ ꯇꯥꯅ ꯚꯤꯗꯤꯑꯣ ꯀꯌꯥ ꯑꯃ ꯁꯦꯝꯕ ꯉꯝꯅꯕꯒꯤꯗꯃꯛꯇ ꯅꯨꯡꯉꯥꯏꯕ ꯚꯤꯗꯤꯑꯣ ꯀꯌꯥ ꯑꯃꯁꯨ ꯄꯨꯗꯨꯅ ꯂꯥꯛꯆꯒꯦ꯫ ꯏꯇꯥꯎꯅ ꯅꯍꯥꯟꯈꯩ ꯏꯟꯖꯥꯡ ꯅꯥꯄꯤ ꯌꯣꯟꯕꯒ ꯉꯁꯤ ꯑꯂꯨ ꯌꯣꯟꯕꯒꯁꯦ ꯀꯅꯥꯅ ꯍꯦꯟꯅ ꯅꯨꯡꯉꯥꯏꯒꯦꯅꯦ ꯏꯇꯥꯎ? ꯏꯇꯥꯎ, ꯏꯟꯖꯥꯡ ꯅꯥꯄꯤ ꯌꯣꯟꯕꯗꯨꯗꯤ ꯌꯥꯝ ꯀꯨꯏꯅ ꯆꯪꯉꯤꯗ ꯏꯇꯥꯎ, ꯑꯗꯨꯒ ꯑꯂꯨ ꯌꯣꯟꯕꯁꯤꯗꯤ ꯌꯥꯝ ꯊꯤꯅ ꯅꯨꯡꯉꯥꯏꯕꯖꯥꯠꯅꯤꯅꯦ ꯏꯇꯥꯎ꯫ ꯏꯇꯥꯎꯅ ꯅꯍꯥꯟꯈꯩ ꯑꯂꯨ ꯌꯣꯜꯂꯤꯕꯁꯤꯗꯤ ꯃꯁꯤꯅꯅꯤꯅꯦ ꯏꯇꯥꯎ꯫ ꯑꯗꯨꯅꯤ ꯏꯇꯥꯎ, ꯑꯩꯅ ꯍꯥꯏꯗ꯭ꯔꯣ ꯑꯂꯨ ꯌꯣꯟꯕꯁꯦ ꯌꯥꯝꯅ ꯅꯨꯡꯉꯥꯏꯕꯅꯦꯅ꯫ ꯉꯥꯏꯍꯥꯛ ꯈꯛꯇꯗ ꯏꯇꯥꯎꯒꯤ ꯑꯂꯨꯁꯨ ꯂꯣꯏ ꯂꯣꯏꯔꯝꯃꯅꯤ, ꯑꯩꯒꯤꯁꯨ ꯑꯗꯨꯝ ꯂꯣꯏꯔꯝꯃꯅꯤꯅꯦ ꯏꯇꯥꯎ꯫ ꯃꯁꯤꯅꯤ ꯏꯇꯥꯎ, ꯑꯂꯨ ꯊꯥꯕꯗ ꯌꯥꯝ ꯊꯤꯅ ꯐꯔꯕꯖꯥꯠꯅꯤ꯫ ꯑꯗꯣ ꯏꯇꯥꯎꯒꯤꯗꯤ ꯑꯂꯨꯕꯨ ꯀꯌꯥꯝ ꯊꯥꯔꯤꯒꯦꯅꯦ? ꯏꯇꯥꯎ, ꯑꯩꯒꯤꯗꯤ ꯑꯂꯨꯁꯨ ꯐꯩꯗꯣꯝ ꯑꯃꯈꯛꯇꯅꯤ ꯊꯥꯔꯤꯕ꯫ ꯑꯗꯨꯝ ꯍꯦꯟꯖꯥꯡꯒꯤ ꯇꯥꯜꯂꯒ ꯆꯥꯕꯅꯤꯅ ꯑꯃꯠꯇ ꯂꯩꯇ꯭ꯔꯦ ꯏꯇꯥꯎ꯫ ꯉꯁꯤ ꯈꯔ ꯇꯥꯜꯂꯒ ꯄꯣꯔꯛꯏꯕꯁꯦ ꯃꯁꯤ ꯈꯛꯇꯅꯤ ꯏꯇꯥꯎ ꯑꯩꯒꯤ ꯂꯩꯔꯤꯕ꯫ ꯏꯇꯥꯎꯒꯤꯗꯤ ꯑꯂꯨ ꯌꯥꯝꯅ ꯊꯥꯕꯅꯤꯅ ꯐꯔꯝꯒꯅꯤꯀꯣ ꯏꯇꯥꯎ꯫ ꯑꯩꯁꯨ ꯃꯊꯪꯗꯒꯤꯗꯤ ꯑꯂꯨ ꯌꯥꯝꯅ ꯊꯥꯔꯒꯦ ꯏꯇꯥꯎ꯫ ꯍꯦꯟꯖꯥꯡ ꯅꯥꯄꯤ ꯊꯥꯕꯕꯨꯗꯤ ꯑꯂꯨ ꯊꯥꯕꯁꯤꯅ ꯌꯥꯝ ꯊꯤꯅ ꯐꯔꯦꯕ꯫ ꯑꯗꯨꯅꯤ ꯏꯇꯥꯎ, ꯑꯂꯨ ꯑꯣꯏꯅ ꯊꯥꯎ, ꯑꯗꯨꯅ ꯐꯔꯕꯅꯤ꯫ ꯑꯩꯁꯨ ꯏꯇꯥꯎꯁꯦ ꯑꯩꯒꯤ ꯑꯁꯦꯡꯕ ꯃꯔꯨꯞꯅꯤ ꯍꯥꯏꯗꯨꯅ ꯍꯥꯏꯔꯤꯕꯅꯤ ꯏꯇꯥꯎ꯫ ꯑꯂꯨ ꯊꯥꯕꯅꯅꯦ ꯌꯥꯝ ꯊꯤꯅ ꯐꯕꯅꯤ꯫ ꯍꯦꯟꯖꯥꯡ ꯅꯥꯄꯤꯗꯒꯤꯗꯤꯅꯦ ꯑꯂꯨꯅ ꯄ꯭ꯔꯣꯐꯤꯠ ꯌꯥꯝꯅ ꯂꯩꯕꯅꯦꯕ꯫ ꯍꯦꯟꯖꯥꯡ ꯅꯥꯄꯤꯗꯤ ꯌꯣꯟꯕꯗꯁꯨ ꯌꯥꯝ ꯀꯨꯏꯅ ꯆꯪꯉꯤ, ꯑꯗꯨꯒ ꯄꯠꯊ ꯄꯨꯝꯊꯕ ꯍꯥꯏꯕꯁꯨ ꯑꯃꯁꯨ ꯂꯩꯔꯦꯗꯣ ꯏꯇꯥꯎ꯫ ꯑꯂꯨꯗꯤ ꯑꯗꯨꯝ ꯊꯥ 4-5 ꯊꯝꯕꯗ ꯀꯔꯤꯝꯇ ꯇꯧꯕꯖꯥꯠ ꯅꯠꯇꯦ꯫ ꯑꯗꯨꯅ ꯏꯇꯥꯎꯁꯨ ꯑꯂꯨ ꯊꯥꯅꯕ ꯑꯣꯏꯅ ꯁꯤꯜꯂꯣ꯫ ꯍꯦꯟꯖꯥꯡ ꯅꯥꯄꯤ ꯊꯥꯕꯗꯣ ꯇꯣꯛꯊꯣꯛꯑꯣ ꯏꯇꯥꯎ, ꯀꯥꯟꯅꯄꯣꯠꯇꯦ꯫ ꯍꯣꯏ ꯏꯇꯥꯎ, ꯑꯩ ꯁꯤꯗꯒꯤꯗꯤ ꯑꯂꯨ ꯉꯥꯛꯇ ꯑꯣꯏꯅ ꯊꯥꯔꯒꯦ ꯏꯇꯥꯎ꯫ ꯉꯁꯤ ꯌꯣꯟꯕꯒꯤ ꯄꯩꯁꯥꯁꯤꯅꯅꯦ ꯊꯥꯎ ꯊꯨꯝꯒ ꯑꯃꯠꯇ ꯂꯩꯔꯔꯣꯏ꯫ ꯑꯗꯨꯒꯤ ꯁꯔꯨꯛ ꯑꯂꯨ ꯆꯥꯔ ꯑꯣꯏꯅ ꯈꯔ ꯂꯩꯈ꯭ꯔꯒꯦ ꯏꯇꯥꯎ꯫ ꯑꯂꯨ ꯊꯥꯕꯅ ꯌꯥꯝꯅ ꯐꯔꯦ꯫ ꯏꯇꯥꯎꯗꯤ ꯑꯂꯨꯁꯨ ꯌꯥꯝꯅ ꯊꯥꯍꯧꯔꯕꯅꯤꯅ ꯏꯇꯥꯎꯗꯤ ꯄ꯭ꯔꯣꯐꯤꯠꯁꯨ ꯐꯅꯌꯥꯝ ꯂꯩꯔꯝꯃꯅꯤ꯫ ꯑꯗꯣ ꯏꯇꯥꯎꯒꯤꯗꯤ ꯑꯂꯨ ꯀꯌꯥꯝ ꯂꯩꯔꯤꯒꯦ ꯏꯇꯥꯎ? ꯏꯇꯥꯎ, ꯑꯩꯒꯤꯗꯤ ꯂꯧ ꯁꯪꯒꯝ ꯑꯃ ꯊꯥꯕꯅꯤꯅ ꯑꯗꯨꯝ ꯈꯔ ꯂꯩꯔꯤ꯫ ꯑꯩꯅ ꯁꯨꯝ ꯈꯟꯕꯗ ꯕꯣꯔꯥ 2-3ꯗꯤ ꯊꯣꯛꯇꯧ ꯃꯥꯜꯂꯤ ꯏꯇꯥꯎ꯫ ꯑꯗꯣ ꯏꯇꯥꯎ, ꯄꯣꯠꯁꯨ ꯌꯣꯟꯕ ꯂꯣꯏꯔꯕꯅꯤꯅ ꯑꯩꯈꯣꯏ ꯑꯅꯤꯁꯨ ꯍꯟꯅꯕ ꯇꯧꯔꯁꯤ꯫ ꯆꯥꯛ ꯏꯁꯤꯡꯁꯨ ꯊꯣꯡꯅꯔꯨꯅꯕ꯫ ꯑꯩꯒꯤ ꯅꯨꯄꯤꯗꯣ ꯃꯌꯨꯝꯗ ꯆꯠꯀꯅꯤ ꯍꯥꯏꯕꯅꯤ, ꯑꯗꯨꯅ ꯑꯩꯁꯨ ꯆꯥꯛꯇꯣ ꯑꯩꯅ ꯊꯣꯡꯉꯗꯣꯏꯅꯤ ꯏꯇꯥꯎ꯫ ꯍꯣꯏ ꯏꯇꯥꯎ, ꯍꯟꯅꯕ ꯇꯧꯔꯁꯤ꯫ ꯑꯩꯁꯨ ꯉꯔꯥꯡꯗꯤ ꯍꯤꯗꯥꯛ ꯈꯔ ꯄꯥꯏꯁꯜꯂꯨꯕꯒꯤ ꯆꯥꯛ ꯑꯃꯠꯇ ꯆꯥꯕ ꯅꯠꯇꯦ ꯏꯇꯥꯎ꯫ ꯑꯗꯨꯅ ꯑꯩꯁꯨ ꯆꯥꯛ ꯂꯥꯝꯕꯅ ꯌꯥꯗ꯭ꯔꯦ꯫ ꯑꯗꯨꯅ ꯍꯟꯅꯕ ꯇꯧꯔꯁꯤ ꯏꯇꯥꯎ꯫ ꯑꯁꯨꯝꯅ ꯊꯣꯏꯕꯒ ꯔꯥꯖꯨꯒꯁꯨ ꯃꯈꯣꯏ ꯈꯨꯟꯒꯤ ꯀꯩꯊꯦꯜ ꯑꯗꯨꯗꯒꯤ ꯑꯂꯨ ꯌꯣꯟꯕ ꯂꯣꯏꯔꯗꯨꯅ ꯃꯌꯨꯝꯂꯣꯝꯗ ꯍꯜꯂꯛꯃꯤꯟꯅꯔꯝꯃꯤ꯫ ꯀꯩꯅꯣ ꯇꯥꯃꯣ, ꯆꯠꯈꯤꯕꯗ ꯃꯉꯥꯏꯔꯤ ꯑꯗꯨꯒ ꯌꯥꯝ ꯊꯨꯅ ꯍꯜꯂꯛꯈ꯭ꯔꯦꯗ꯫ ꯑꯂꯨꯗꯨꯕꯨ ꯑꯃꯠꯇ ꯁꯤꯠꯂꯛꯇ꯭ꯔꯕ꯭ꯔꯕ? ꯌꯥꯝ ꯊꯨꯅ ꯍꯜꯂꯛꯈ꯭ꯔꯦꯃꯦ ꯇꯥꯃꯣ ꯅꯪꯕꯣ꯫ ꯂꯩꯃ, ꯁꯤꯠꯇꯕꯒꯗꯤ ꯍꯥꯏꯔꯨꯔꯅꯨ, ꯑꯂꯨꯁꯦ ꯖꯔ ꯍꯦꯛꯇ ꯂꯣꯏꯈꯤꯕꯅ ꯍꯥꯜꯂꯤꯕꯅꯤꯅꯦ꯫ ꯑꯩꯈꯣꯏꯅ ꯍꯦꯛ ꯌꯧꯕꯒ ꯉꯥꯏꯍꯥꯛ ꯂꯩꯕꯒꯅꯦ ꯑꯂꯨ ꯂꯧꯕ ꯂꯥꯛꯈꯤꯕ ꯃꯤꯌꯥꯝꯁꯤꯅꯅꯦ ꯀ꯭ꯔꯤꯛ ꯏꯟꯅꯕꯖꯥꯠꯅꯤ꯫ ꯉꯥꯏꯍꯥꯛ ꯂꯩꯔꯒ ꯑꯃꯅ ꯑꯃꯨꯛ ꯀꯤꯂꯣ 2 ꯄꯤꯌꯨ, ꯑꯃꯅ 3 ꯄꯤꯌꯨꯅ ꯇꯥꯞ ꯍꯦꯛꯇ ꯂꯥꯛꯅꯈꯤꯕ꯫ ꯑꯩꯈꯣꯏꯅꯦ ꯍꯦꯟꯖꯥꯡ ꯅꯥꯄꯤ ꯊꯥꯕꯩ ꯃꯍꯨꯠꯇ ꯑꯂꯨ ꯊꯥꯕꯅ ꯍꯦꯟꯅ ꯐꯔꯦ꯫ ꯑꯗꯨꯗꯤ ꯇꯥꯃꯣ, ꯑꯩꯈꯣꯏꯁꯨ ꯍꯦꯟꯖꯥꯡ ꯅꯥꯄꯤꯒꯗꯣ ꯊꯥꯔꯒꯨꯝꯁꯤ, ꯑꯂꯨ ꯑꯣꯏꯅ ꯊꯥꯔꯁꯦꯕꯀꯣ꯫ ꯍꯣꯏꯅꯦ, ꯑꯂꯨ ꯉꯥꯛꯇ ꯑꯣꯏꯅ ꯊꯥꯔꯁꯤ꯫ ꯑꯂꯨ ꯊꯥꯕꯃꯨꯛ ꯐꯕꯁꯦ ꯂꯩꯇ꯭ꯔꯕꯖꯥꯠꯅꯤꯀꯣ꯫ ꯏꯇꯥꯎ ꯔꯥꯖꯨꯅ ꯍꯟꯗꯛ ꯃꯔꯛ ꯄꯩꯁꯥ ꯈꯔ ꯄꯥꯏꯈꯠꯂꯦ ꯍꯥꯏꯔꯤꯕꯁꯦ ꯃꯥꯗꯤ ꯑꯂꯨꯒꯤ ꯐꯥꯔꯝ ꯆꯥꯎꯅ ꯇꯧꯔꯝꯃꯤꯕꯖꯥꯠꯅꯤꯅꯦ꯫ ꯑꯩꯈꯣꯏꯁꯨꯅꯦ ꯑꯂꯨ ꯑꯣꯏꯅ ꯊꯥꯔꯁꯤ, ꯍꯦꯟꯖꯥꯡ ꯅꯥꯄꯤꯒꯗꯣ ꯑꯃꯠꯇ ꯊꯥꯔꯒꯨꯝꯁꯤ꯫ ꯇꯥꯃꯣ, ꯑꯗꯨꯗꯤ ꯑꯩꯈꯣꯏꯒꯤ ꯂꯧ ꯁꯪꯒꯝ ꯑꯃ ꯂꯩꯕꯗꯣ ꯍꯟꯗꯛ ꯐꯧ ꯍꯦꯛ ꯂꯣꯛꯄ ꯂꯣꯏꯕꯒꯅꯦ ꯑꯂꯨ ꯑꯣꯏꯅ ꯊꯥꯔꯁꯤꯀꯣ ꯇꯥꯃꯣ꯫ ꯍꯣꯏꯅꯦ, ꯑꯗꯣ ꯍꯣꯔꯦꯟ ꯅꯨꯡꯗꯥꯡꯗꯣ ꯏꯇꯥꯎ ꯔꯥꯖꯨꯒꯤ ꯐꯥꯔꯝꯗ ꯑꯂꯨ ꯈꯔ ꯂꯩꯔꯤ ꯍꯥꯏꯕꯅꯤ꯫
Ado ibani hekta horen nudang chalaga tanthurasi hayeng ayuk mana tandingedane ekoi ani hana tanthurasi madu huralagane ekoi ani noine yolasi maduna farani hoi tamo maduna farani ekoi gidi alusi yoningai amata leitrabanina magi doine huralasi adu tamo ekoi ne hurale haidunane hayeng hekta yolubadi yaweko ekoi shu matam khara leiragane yonsi adu natrabadine mana sinakineba hoine ekoi na aludo huralabanina kamaina hayeng hekta chalaga yoluni alugi muhatta masu aludo akoi na huralabanina yoningai su amata leiraroi mana alu thana bu hona ringai matam aduda ekoi na kaithina chalaga yonba haibaduni harisi tamo di ngarang dangsu saksu amata chahaudrabanina saksu lamane yaroi chana bata rosi aina ngasaina loiduna thamamamani asumna leimaga thoibagana rajugi alu singa dabu jopa ama paiduna loina tanthokpirami tamo alu su loina tanba loire ado aidi pakatpana loire mi hayeng karigumba rajunaga amu khangkiba taragadi ekoi kamai tawdoino ba onthok nasu ki genkhre da ko lai manangse kari tawbagi rajuna khangdoino ekoi na tale base numidang dani ma khangba matamda nate ekoi na alu tale base nangna yamna kiribado karino ekoi su hayeng hekta yongada wona tedana ekoi gine mi leinadaba kadurane solon salaga thamaga loire madudabu karana khangdoino ne lai manangbo madu phana oirabasu tamo kirebanine migi mapot huran bahaibado oirabanina kharadi kidabe yaroine tamo hayeng minaga khangnaragadi pungchop chopna roitra tamo nangbo farese nangna yamna kiragana ekoi gi leinadaba kaduda solon salaga thamu kaimu thamasi ekoi sune thamu kaimu sidane alu khara tharasi madu oirabadine mina su chingnaroi adum khara leiragane yolasi maduna farani nang yamna ki maleba lai manang farese tamo yum hanaba tawasi fram tawriba mi singsina amu ukhraga amu pruchu sopnani babat halona ba tawasi asumna thoibana rajugi fram dagi talakpa alu singa dabu makhoigi leinadaba ka aduda alu singa dabu loina honjanduna paisanduna thamlamni tamo masigi alu bora se yolabadi paisa phanani sagalani ko koisu leima nang sengakpani he ki na maro ki galiba aduga paisa na maro pamiba paisa pamabasu ki da yari bro tamo migi mapo huralabadi ki tabani mina amu khangkragadi ekoi pukjo chopna roidro farese ado masi kagi thongse matam kharadi hangba yade ko ado ekoi ni su tamnaba torasi aisu wabana yadreba asumna rajuna alu tangi kumrakuma tamdadi mahaki alu singado amata leiramdabadagi mahakti yam kupcherami tanja aduda thoibasu rajugi manak tamna changlaklammi kaino itaw raju nangna amu kaptuna lermisina kaidobaga yawrage nangbo itaw thoiba aina alu tangi haigina kumrakuma tamda aigi alu singse mina loina huranduna leramne kaino haisubu itaw aidi nang alu talibu ningna kuma ini aduga aina kumlakpada alu amta leiramdabsida aidi nangi rupida nangna tanba loiraga loina pukhalan khiboi ninge aduga itaw ge alu se mina loina huran khraba oi itaw loi huranduna lermibanine ainadi hayeng di pisa khara sile haiduna alu singse talaga pisa khara sagat ki haiduna wakan nuaina gala aduga aina kuma tamda alu singse loina huranduna leramne migi alu si huralaga nungai ne khaliba mahangado aina wai bisidagi hena masu wabo era sunu itaw farse itaw mina huran khabadi karidu pailai karisu khalonu itaw na aduna sungkappaga ne mangki balu singto amu halakada basu laite adugi sarupudine ai la aina sidane wakan nuai kamina kasila itaw karisu nungai ta bakhalonu mang khadi mang khredana itaw karidu pailai asumna hata ahum leiraba matungda thoibana rajudagi huralakpa alu singadu uchi singna loina chathoktuna leirami sidi uchina loina chathoktuna leiramene aina wana huranjaraga makhoina loina chaduna leiramene kaino tawribasibo leima amta lawne nangbo sida amta lawo kaidoba yawrage tamo adu kana lawidubo aidi pabu pakhalurene
ꯀꯩꯗꯧꯕ ꯌꯥꯎꯔꯒꯦ ꯒꯥꯅ ꯅꯪ ꯅꯃꯤꯠ ꯎꯗꯕ꯭ꯔꯣ ꯑꯩꯈꯣꯏꯅ ꯋꯥꯅ ꯍꯨꯔꯥꯜꯂꯛꯄ ꯑꯂꯨꯁꯤꯡꯁꯦ ꯎꯆꯤꯁꯤꯡꯅ ꯂꯣꯏꯅ ꯆꯥꯊꯣꯛꯑ ꯂꯩꯔꯝꯃꯤꯁꯦ ꯅꯪ ꯅꯃꯤꯠ ꯎꯗꯕ꯭ꯔꯕ ꯅꯪ ꯇꯥꯃꯣ ꯎꯔꯦ ꯑꯗꯣ ꯑꯩ ꯀꯩꯗꯧꯕ ꯍꯥꯏꯕꯅꯣ ꯑꯩꯈꯣꯏꯅ ꯃꯤꯉꯣꯟꯗꯒꯤ ꯍꯨꯔꯥꯜꯂꯒ ꯊꯝꯕ ꯑꯂꯨꯁꯤꯡꯁꯦ ꯎꯆꯤꯅ ꯂꯣꯏꯅ ꯆꯥꯊꯣꯛꯏꯕꯁꯤ ꯏꯁꯣꯔꯅꯅꯦ ꯑꯩꯈꯣꯏꯅ ꯃꯤꯒꯤ ꯃꯄꯣꯠ ꯃꯔꯜ ꯍꯨꯔꯥꯜꯂꯨꯅꯅꯦ ꯅꯨꯡꯉꯥꯏꯅ ꯈꯜꯂꯨꯕ ꯑꯩꯈꯣꯏꯗꯅꯦ ꯏꯁꯣꯔꯅ ꯑꯩꯈꯣꯏꯕꯨ ꯑꯋꯥꯕ ꯑꯃ ꯄꯤꯔꯤꯕꯅꯤꯅꯦ ꯇꯥꯃꯣ ꯑꯩꯈꯣꯏꯅ ꯋꯥꯅ ꯍꯨꯔꯥꯜꯂꯕꯁꯨ ꯉꯁꯤꯗꯤ ꯂꯥꯏꯅ ꯎꯆꯤꯁꯤꯡꯁꯤꯅ ꯂꯣꯏꯅ ꯆꯥꯊꯣꯛꯇꯨꯅ ꯂꯩꯔꯝꯃꯦꯗꯅ ꯃꯇꯨꯡꯗꯗꯤ ꯇꯥꯃꯣ ꯃꯤꯒꯤ ꯃꯄꯣꯠ ꯃꯔꯜꯁꯦ ꯑꯃꯨꯛ ꯍꯟꯅ ꯍꯨꯔꯥꯜꯂꯒꯨꯝꯁꯤ ꯇꯥꯃꯣ ꯍꯣꯏ ꯂꯩꯃ ꯑꯩꯈꯣꯏꯅꯦ ꯃꯇꯨꯡꯗ ꯃꯁꯤꯒꯨꯝꯕ ꯐꯠꯇꯕ ꯊꯕꯛꯁꯤ ꯑꯃꯨꯛ ꯍꯟꯅ ꯇꯧꯔꯒꯨꯝꯁꯤꯀꯣ ꯑꯩꯈꯣꯏꯅꯗꯤ ꯏꯇꯥꯎ ꯔꯥꯖꯨꯗꯒꯤ ꯍꯨꯔꯥꯜꯂꯛꯂꯤꯕ ꯑꯂꯨꯁꯤꯡ ꯑꯁꯤꯕꯨ ꯑꯩꯈꯣꯏꯅ ꯋꯥꯅ ꯍꯨꯔꯥꯜꯂꯛꯄ ꯑꯂꯨꯅꯤ ꯍꯥꯏꯗꯨꯅ ꯎꯆꯤꯁꯤꯡ ꯑꯁꯤꯅ ꯆꯥꯊꯣꯛꯈꯤꯕ ꯃꯇꯝ ꯑꯁꯤꯗ ꯋꯥꯈꯜ ꯅꯨꯡꯉꯥꯏꯇ꯭ꯔꯤꯕ ꯑꯁꯦ ꯃꯁꯤꯗꯒꯤ ꯍꯦꯟꯅ ꯏꯇꯥꯎ ꯔꯥꯖꯨꯅ ꯑꯩꯈꯣꯏꯅ ꯃꯉꯣꯟꯗꯒꯤ ꯍꯨꯔꯥꯜꯂꯛꯄ ꯃꯇꯝ ꯑꯗꯨꯗ ꯁꯔꯨꯛ ꯆꯥꯝꯃ ꯍꯦꯟꯅ ꯋꯥꯔꯝꯒꯅꯤꯀꯣ ꯂꯩꯃ ꯐꯔꯦꯁꯦ ꯇꯥꯃꯣ ꯍꯧꯈ꯭ꯔꯕꯗꯤ ꯍꯧꯈ꯭ꯔꯦꯗꯅ ꯃꯇꯨꯡꯗꯅꯦ ꯃꯁꯤꯒꯨꯝꯕ ꯐꯠꯇꯕ ꯊꯕꯛꯁꯦ ꯑꯃꯨꯛ ꯍꯟꯅ ꯇꯧꯗ꯭ꯔꯒ ꯂꯣꯏꯔꯦ ꯇꯥꯃꯣ ꯂꯩꯃ ꯑꯩꯈꯣꯏ ꯃꯤꯑꯣꯏꯕꯒꯤ ꯍꯧꯈ꯭ꯔꯗꯤ ꯍꯧꯈ꯭ꯔꯦ ꯍꯥꯏꯔꯤꯕ ꯋꯥꯍꯩꯁꯤꯡ ꯑꯁꯤꯅ ꯁꯣꯏꯍꯟꯕ ꯉꯥꯛꯇꯅꯤꯅꯦ ꯊꯕꯛ ꯑꯃ ꯇꯧꯕ ꯃꯇꯝꯗ ꯑꯐꯕ ꯊꯕꯛꯅ ꯐꯠꯇꯕ ꯊꯕꯛꯅꯤ ꯍꯥꯏꯗꯨꯅ ꯈꯜꯍꯧꯗꯕꯗꯒꯤ ꯊꯣꯛꯈꯤꯕ ꯉꯥꯛꯇꯅꯤꯅꯦ ꯑꯩꯅꯦ ꯏꯇꯥꯎ ꯔꯥꯖꯨꯗ ꯃꯍꯥꯛꯀꯤ ꯃꯈꯣꯡ ꯄꯥꯏꯗꯨꯅ ꯑꯩꯅ ꯌꯥꯝ ꯂꯥꯟꯈ꯭ꯔꯦ ꯁꯣꯏꯈ꯭ꯔꯦ ꯍꯥꯏꯗꯨꯅ ꯑꯃꯨꯛꯇ ꯍꯥꯏꯖꯔꯨꯈꯤꯒꯦ